ꯊꯝꯖꯔꯤ꯫ ꯂꯥꯛꯂꯤꯕ ꯅꯣꯡꯃꯥꯏꯖꯤꯡ ꯇꯥꯡ 17 December 2023 ꯗꯦꯜꯂꯤ ꯃꯩꯇꯩ ꯀꯣꯑꯣꯔꯗꯤꯅꯦꯇꯤꯡ ꯀꯃꯤꯇꯤ DMCC ꯃꯩꯇꯩ ꯑꯦꯂꯥꯏꯟꯁ ꯑꯃꯁꯨꯡ ꯑꯇꯩ ꯀꯌꯥꯅ ꯈꯨꯠꯁꯝꯅꯗꯨꯅ ꯃꯥꯂꯦꯝꯒꯤ ꯃꯐꯝ ꯀꯌꯥꯗ ꯒ꯭ꯂꯣꯕꯜ ꯁꯤꯠ-ꯏꯟ ꯄ꯭ꯔꯣꯇꯦꯁꯠ ꯑꯃ ꯁꯤꯟꯖꯔꯤ꯫ ꯃꯅꯤꯄꯨꯔꯗ 3 May 2023 ꯗꯒꯤ ꯃꯩꯇꯩꯒꯤ ꯃꯊꯛꯇ ꯀꯨꯀꯤ ꯃꯤꯂꯤꯇꯦꯟꯠꯁꯤꯡꯒꯤ ꯆꯠꯊꯔꯛꯂꯤꯕ ꯃꯤꯍꯥꯠ-ꯃꯤꯄꯨꯟ, ꯃꯤꯑꯣꯠ-ꯃꯤꯅꯩ, ꯃꯥꯡ-ꯇꯥꯛꯍꯟꯕ ꯃꯌꯥꯝ ꯑꯁꯤ ꯏꯟꯗꯤꯌꯥ ꯂꯩꯉꯥꯛꯅ ꯑꯊꯨꯕꯗ ꯂꯦꯞꯍꯟꯕꯤꯌꯨ ꯍꯥꯏꯕ ꯈꯨꯜꯂꯥ ꯑꯁꯤ ꯄꯨꯟꯅ ꯂꯥꯎꯃꯤꯟꯅꯁꯤ꯫ ꯆꯤꯟ ꯀꯨꯀꯤ ꯈꯛꯇꯒꯤ ꯑꯣꯏꯕ ꯐꯨꯔꯨꯞꯀꯤ ꯇꯣꯉꯥꯟꯕ ꯂꯩꯉꯥꯛ ꯑꯃ ꯃꯅꯤꯄꯨꯔ ꯊꯨꯒꯥꯏꯔꯒ ꯅꯠꯇ꯭ꯔꯒ ꯃꯅꯤꯄꯨꯔ ꯃꯅꯨꯡꯗ ꯁꯦꯝꯕ ꯌꯥꯔꯣꯏ ꯍꯥꯏꯕ ꯈꯣꯟꯖꯦꯜ ꯃꯌꯦꯛ ꯁꯦꯡꯅ ꯂꯥꯎꯃꯤꯟꯅꯁꯤ꯫ ꯅ꯭ꯌꯨ ꯗꯦꯜꯂꯤꯒꯤ ꯖꯟꯇꯔ ꯃꯟꯇꯔꯗ ꯅꯨꯡꯊꯤꯜꯒꯤ ꯄꯨꯡ 1:30 ꯗꯒꯤ ꯄꯥꯡꯊꯣꯛꯈꯤꯕ ꯊꯧꯔꯝꯁꯤꯗ ꯃꯤꯌꯥꯝꯅ ꯁꯔꯨꯛ ꯌꯥꯕꯤꯌꯨ ꯍꯥꯏꯅ DMCCꯒꯤ ꯃꯥꯏꯀꯩꯗꯒꯤ ꯄꯥꯎꯖꯦꯜꯖꯔꯤ꯫